ꯃꯦꯝꯇꯣꯟ ꯑꯍꯟ ꯌꯥꯝꯅ ꯑꯣꯏꯔꯕꯤ ꯑꯃꯅꯤ꯫ ꯃꯥꯒꯤ ꯃꯆꯥꯅꯨꯄꯥ ꯑꯃꯈꯛꯇꯪꯅꯤ꯫ ꯃꯄꯨꯔꯣꯏꯕꯗꯤ ꯂꯩꯈꯤꯗꯕ ꯌꯥꯝꯅ ꯀꯨꯏꯔꯝꯃꯤ꯫ ꯃꯆꯥꯕꯨ ꯃꯥꯅ ꯆꯥꯎꯅꯕ, ꯃꯍꯩ ꯃꯁꯤꯡ ꯇꯝꯅꯕ ꯌꯥꯝ ꯋꯥꯅ ꯍꯣꯠꯅꯖꯔꯝꯃꯤ꯫ ꯍꯧꯖꯤꯛꯇꯤ ꯃꯆꯥꯅꯨꯄꯥ ꯑꯃꯅꯤ ꯃꯄꯨꯡ ꯃꯔꯩ ꯐꯥꯔꯗꯨꯅ ꯊꯕꯛ ꯃꯆꯥ ꯑꯃꯁꯨ ꯇꯧꯕ ꯉꯝꯖꯔꯦ꯫ ꯏꯆꯥꯅ ꯍꯣꯔꯦꯟ ꯊꯕꯛ ꯍꯜꯂꯛꯑꯒ ꯍꯥꯎꯅ ꯆꯥꯖꯅꯕ ꯑꯩ ꯐꯖꯅ ꯊꯣꯡꯕꯤꯔꯒꯦ ꯍꯋꯥꯏꯁꯦ꯫ ꯃꯥꯅ ꯍꯋꯥꯏ ꯊꯣꯡꯕ ꯄꯥꯝꯖꯕꯁꯤꯗꯤ꯫ ꯍꯥ ꯏꯁꯣꯔ, ꯏꯁꯣꯔꯒꯤ ꯅꯣꯡꯗꯝꯅ ꯏꯆꯥꯕꯨꯗꯤ ꯊꯕꯛ ꯃꯆꯥ ꯑꯃꯕꯨꯗꯤ ꯇꯧꯍꯟꯕꯤꯔꯦ꯫ ꯑꯗꯨꯕꯨ ꯏꯆꯥꯗꯣ ꯍꯧꯖꯤꯛꯇꯤ ꯊꯕꯛ ꯆꯠꯈꯤꯕꯗ ꯃꯃꯥ ꯑꯩꯒ ꯂꯥꯞꯅꯕꯗꯧꯅ ꯇꯧꯔꯦꯗ꯫ ꯃꯅꯤꯁꯨ ꯑꯣꯐꯤꯁꯇꯒꯤ ꯍꯜꯂꯛꯂꯝꯃꯤ, ꯃꯃꯥꯒꯤ ꯏꯟꯁꯥꯡ ꯃꯅꯝꯗꯨꯗ꯫ "ꯑꯦ, ꯏꯃꯥ, ꯍꯋꯥꯏ ꯊꯣꯡꯕꯔꯥ? ꯃꯅꯝꯁꯤꯗꯤ ꯑꯩ ꯆꯥꯛ ꯌꯥꯝ ꯂꯥꯝꯃꯦ, ꯏꯃꯥ꯫" "ꯏꯆꯥ ꯍꯜꯂꯛꯑꯦꯗꯅ꯫ ꯂꯣꯏꯔꯦ, ꯂꯣꯏꯔꯦ꯫ ꯏꯆꯥꯅ ꯄꯥꯝꯖꯕꯁꯦ ꯏꯃꯥꯅ ꯊꯣꯡꯂꯤꯕꯅꯤꯅꯦ꯫ ꯆꯣ, ꯆꯣ, ꯆꯥꯛ ꯊꯤꯔꯝꯃꯒꯦ ꯏꯃꯥ꯫ ꯅꯐꯤꯒꯥꯗꯣ ꯍꯣꯡꯗꯣꯛꯆꯔꯨꯔꯣ꯫" "ꯍꯣꯏ, ꯏꯃꯥ꯫" ꯃꯃꯥ ꯃꯅꯤꯒꯤ ꯆꯥꯛ ꯅꯤꯡꯊꯤꯖꯅ ꯁꯦꯝꯕꯤꯗꯨꯅ ꯄꯤꯖꯔꯤ꯫ ꯃꯃꯥꯁꯨ ꯃꯅꯥꯛꯇ ꯐꯝꯗꯨꯅ ꯃꯆꯥꯅ ꯍꯥꯎꯅ ꯆꯥꯕꯗꯨ ꯌꯦꯡꯖꯗꯨꯅ ꯂꯩ꯫ "ꯏꯃꯥꯁꯨ ꯆꯥꯔꯁꯤ ꯄꯨꯟꯅ꯫" "ꯆꯥꯔꯣ, ꯆꯥꯔꯣ꯫ ꯏꯆꯥ ꯍꯥꯟꯅ ꯆꯥꯔꯣ, ꯏꯃꯥꯁꯨ ꯆꯥꯔꯗꯧꯅꯤ꯫" "ꯏꯃꯥ, ꯅꯪꯁꯦ ꯌꯥꯝ ꯋꯥꯔꯦꯀꯣ꯫ ꯌꯨꯝꯒꯤ ꯊꯕꯛ ꯃꯌꯥꯝꯁꯤꯒ ꯑꯩꯒꯤ ꯊꯕꯛ ꯆꯠꯄ ꯅꯪꯅꯕ ꯆꯥꯛ ꯏꯁꯤꯡ ꯑꯃꯨꯛ ꯍꯣꯠꯅ, ꯍꯜꯂꯛꯄꯒꯤ ꯑꯃꯨꯛ ꯍꯣꯠꯅ꯫ ꯏꯃꯥ, ꯈꯔꯁꯨ ꯄꯣꯊꯥꯔꯣ, ꯀꯨꯏꯔꯔꯣꯏꯗ꯫ ꯏꯃꯥ ꯄꯣꯊꯥꯍꯜꯂꯗꯧꯅꯤ, ꯋꯥꯍꯜꯂꯔꯣꯏꯗꯧꯅꯤ꯫" "ꯍꯣꯏ, ꯍꯣꯏ, ꯏꯆꯥꯅ ꯏꯃꯥꯒꯤ ꯈꯨꯗꯤꯡꯃꯛꯅꯤ꯫ ꯑꯗꯨꯅ ꯏꯃꯥꯅ ꯏꯆꯥꯒꯤꯅꯤ ꯍꯥꯏꯔꯗꯤ ꯀꯔꯤꯁꯨ ꯋꯥꯗꯦ꯫ ꯑꯗꯨꯕꯨ ꯍꯧꯖꯤꯛꯇꯤ ꯏꯆꯥꯁꯨ ꯆꯥꯎꯕ ꯄꯤꯛꯄꯅ ꯑꯃꯅꯤ꯫ ꯊꯕꯛ ꯃꯆꯥ ꯑꯃꯗꯤ ꯇꯧꯕ ꯉꯝꯖꯔꯦꯗꯅ꯫ ꯑꯩꯗꯤ ꯏꯃꯧꯒꯗꯨ ꯄꯥꯝꯃꯤꯅꯦꯍꯦ, ꯏꯆꯥ ꯏꯕꯨꯡꯉꯣ ꯅꯪꯕꯣ꯫ ꯏꯃꯧꯗꯣ ꯂꯥꯛꯂꯕꯗꯤ ꯏꯃꯥ ꯈꯔꯇ ꯑꯣꯏꯔꯕꯁꯨ ꯄꯣꯊꯥꯕ ꯐꯪꯖꯔꯗꯣꯏꯅꯤꯅꯦ꯫" "ꯍꯣꯏ ꯏꯃꯥ, ꯄꯨꯔꯛꯑꯗꯧꯅꯦ, ꯀꯨꯏꯔꯔꯣꯏ꯫ ꯃꯁꯛ ꯃꯇꯧꯒ ꯌꯥꯝꯅ ꯐꯖꯕꯤ ꯑꯃ꯫" "ꯍꯣꯏ, ꯍꯣꯏ, ꯍꯣꯏ꯫" ꯃꯦꯝꯇꯣꯟ ꯅꯨꯡꯇꯤ ꯅꯨꯃꯤꯠ ꯈꯨꯗꯤꯡꯒꯤ ꯏꯁꯣꯔꯗ ꯃꯆꯥꯅꯨꯄꯥꯕꯨ ꯑꯐꯕ ꯉꯥꯛꯇ ꯑꯣꯏꯍꯟꯕꯤꯌꯨ, ꯈꯨꯗꯣꯡꯊꯤꯕ ꯀꯌꯥꯗꯒꯤ ꯉꯥꯛꯊꯣꯛꯄꯤꯌꯨ ꯍꯥꯏꯅ ꯅꯤꯖꯔꯝꯃꯤ꯫ ꯃꯇꯝ ꯈꯔ ꯍꯧꯈ꯭ꯔꯕ ꯃꯇꯨꯡ ꯃꯅꯤ ꯁꯈꯤ ꯀꯧꯕꯤ ꯑꯃꯒ ꯂꯨꯍꯣꯡꯂꯝꯃꯤ꯫ ꯁꯈꯤ ꯌꯥꯝꯅ ꯑꯆꯥ ꯑꯔꯝ ꯀꯥꯕꯤ ꯅꯨꯄꯤꯅꯤ꯫ ꯃꯥꯅ ꯌꯨꯝꯗꯨꯗ ꯂꯥꯛꯄ ꯀꯨꯏꯗ꯭ꯔꯤꯉꯩ ꯃꯅꯦꯝꯕꯨ ꯃꯍꯥꯛꯅ ꯌꯥꯝꯅ ꯍꯩꯅꯔꯝꯗꯦ꯫ ꯑꯍꯜꯁꯨ ꯑꯣꯏꯕꯇ ꯅꯠꯇꯅ ꯊꯕꯛꯇ ꯁꯨꯗꯨꯅ ꯂꯥꯛꯄꯅ ꯑꯃꯟꯕ ꯐꯤꯖꯣꯜ ꯑꯗꯨꯒ ꯑꯗꯨꯃꯛ ꯄꯪꯂꯩꯗ ꯂꯩꯕꯗꯨꯗ ꯃꯍꯥꯛ ꯌꯥꯝꯅ ꯍꯪꯒꯣꯏꯕ ꯐꯥꯎꯔꯝꯃꯤ꯫ "ꯇꯥꯃꯣ, ꯑꯩꯗꯤ ꯈꯨꯜꯁꯤꯗ ꯂꯩꯕꯗꯣ ꯇꯜꯂꯦ꯫ ꯌꯥꯝꯅꯁꯨ ꯃꯣꯠꯂꯤ ꯁ꯭ꯋꯥꯏꯁꯦ꯫ ꯑꯩ ꯍꯩꯅꯗꯦꯕ꯫ ꯑꯗꯨꯅ ꯁꯍꯔꯗ ꯂꯝ ꯃꯆꯥ ꯑꯃ ꯂꯩꯔꯒ ꯑꯥꯗ ꯂꯩꯔꯁꯦ ꯇꯥꯃꯣ꯫" "ꯁꯈꯤ, ꯏꯃꯥꯅ ꯌꯥꯔꯛꯇꯧ ꯃꯥꯟꯗꯦꯗ꯫ ꯏꯃꯥꯁꯦ ꯑꯩꯒꯤꯗꯃꯛꯇ ꯌꯥꯝꯅ ꯋꯥꯔꯛꯂꯕꯅꯤ꯫ ꯅꯪ ꯏꯃꯥꯕꯨꯗꯤ ꯂꯨꯅ ꯇꯧꯕꯤꯌꯨꯀꯣ꯫" "ꯍꯣꯏꯕ ꯇꯥꯃꯣ, ꯏꯃꯥꯗ ꯑꯝꯇ ꯍꯥꯏꯅꯧꯕ꯫ ꯌꯥꯗ ꯌꯥꯔꯣꯏꯀꯣ, ꯁꯍꯔꯗ ꯂꯩꯔꯨꯁꯦꯕ꯫ ꯑꯩ ꯌꯥꯝ ꯍꯩꯅꯗꯦꯕ ꯁ꯭ꯋꯥꯏꯁꯦ꯫" "ꯍꯣꯏ ꯍꯣꯏ, ꯑꯩ ꯏꯃꯥꯗ ꯑꯃꯨꯛꯇ ꯍꯥꯏꯔꯒ ꯌꯦꯡꯈꯤꯒꯦ꯫" ꯑꯗꯨꯅꯦꯕ꯫ ꯃꯅꯤꯁꯨ ꯃꯃꯥꯒꯤ ꯃꯅꯥꯛꯇ ꯂꯥꯛꯂꯝꯃꯤ꯫ "ꯏꯃꯥ!" "ꯍꯩꯃꯥ, ꯏꯆꯥ ꯀꯩꯗꯧꯔꯦ? ꯍꯥꯏꯌꯨ, ꯍꯥꯏꯌꯨ꯫ ꯏꯃꯥꯗ ꯅꯪꯕꯨ ꯀꯔꯤ ꯍꯥꯏꯅꯤꯡꯒꯦ?" "ꯏꯃꯥ, ꯁꯤꯗꯒꯤ ꯁꯨꯝ ꯊꯕꯛ ꯆꯠꯊꯣꯛ ꯆꯠꯁꯤꯟ ꯇꯧꯕꯗꯣ ꯐꯔꯛ ꯇꯥꯔꯦ꯫ ꯑꯥꯗ ꯂꯝ ꯃꯆꯥ ꯑꯃ ꯂꯩꯔꯒ ꯂꯩꯔꯁꯦ ꯏꯃꯥ, ꯑꯩꯈꯣꯏ ꯄꯨꯟꯅ꯫" "ꯏꯕꯨꯡꯉꯣ, ꯑꯁꯨꯛ ꯀꯨꯏꯕꯁꯤꯗꯤ ꯅꯪ ꯑꯗꯨꯝ ꯆꯠꯊꯣꯛ ꯆꯠꯁꯤꯟ ꯇꯧꯔꯤꯕꯁꯤꯗꯤ ꯀꯩꯁꯨ ꯇꯧꯗꯦ ꯍꯥꯏꯕꯗꯥꯏꯅꯦ ꯅꯪꯕꯣ?" "ꯏꯃꯥ, ꯑꯗꯣ ꯍꯧꯖꯤꯛꯇꯤ ꯐꯔꯛ ꯌꯥꯝꯅ ꯇꯥꯔꯦ꯫ ꯑꯗꯨꯅꯅꯤ꯫" ꯃꯦꯝꯇꯣꯟ ꯊꯃꯣꯏꯅꯨꯡꯗꯗꯤ ꯌꯥꯅꯤꯡꯕ ꯐꯥꯎꯗꯦ, ꯑꯗꯨꯕꯨ ꯃꯥ ꯃꯆꯥꯅ ꯍꯥꯏꯕꯗꯨꯗ ꯌꯥꯔꯝꯃꯤ꯫ ꯑꯁꯨꯝ ꯇꯧꯅ ꯁꯍꯔꯗ ꯂꯝ ꯃꯆꯥ ꯑꯃ ꯂꯩꯔꯝꯃꯤ, ꯑꯗꯨꯒ ꯌꯨꯝ ꯑꯃ ꯁꯥꯗꯨꯅ ꯃꯗꯨꯗ ꯂꯩꯔꯝꯃꯤ꯫ "ꯏꯃꯥ, ꯌꯨꯝ ꯑꯅꯧꯕꯁꯤꯕꯨ ꯀꯃꯥꯏꯅ ꯇꯧꯒꯦ? ꯏꯃꯥ, ꯆꯥꯎꯗ꯭ꯔꯥ ꯑꯩꯈꯣꯏ ꯌꯨꯝꯁꯦ?" "ꯏꯕꯦꯝꯃ, ꯆꯥꯎꯏ꯫ ꯑꯗꯨꯕꯨꯅꯦ, ꯌꯨꯝ ꯄꯤꯛꯄ ꯆꯥꯎꯕꯗꯒꯤꯗꯤ ꯅꯨꯡꯁꯤꯅꯅ ꯂꯩꯕ ꯍꯥꯏꯕꯁꯤꯅꯅꯦ ꯃꯔꯨꯅꯤꯀꯣ꯫" ꯁꯈꯤ ꯄꯩꯊꯣꯛꯇꯨꯅ ꯇꯨꯃꯤꯟꯅ ꯂꯩ꯫ ꯑꯁꯨꯝꯅ ꯌꯨꯝ ꯑꯅꯧꯕ ꯑꯗꯨꯗ ꯍꯣꯡꯂꯛꯄꯗꯨꯗ ꯃꯦꯝꯇꯣꯟ ꯌꯨꯝꯒꯤ ꯊꯕꯛ ꯈꯨꯗꯤꯡꯃꯛ ꯃꯥꯅ ꯂꯣꯏꯅ ꯇꯧꯔꯝꯃꯤ꯫ ꯁꯈꯤꯗꯤ ꯌꯥꯝꯅ ꯁꯨꯅꯤꯡꯂꯝꯗꯦ꯫ "ꯏꯃꯥ! ꯏꯃꯥ! ꯆꯥꯒꯗꯨꯕꯨ ꯂꯣꯏꯗ꯭ꯔꯤꯕꯣ?" "ꯏꯕꯦꯝꯃ, ꯂꯣꯏꯔꯦ, ꯂꯣꯏꯔꯦ꯫ ꯄꯨꯔꯦ, ꯄꯨꯔꯦ꯫" "ꯁꯈꯤ, ꯅꯪꯁꯨ ꯆꯥꯁꯤꯐꯥꯎꯗꯤ ꯅꯪꯅ ꯂꯣꯟꯕ ꯌꯥꯕꯅꯤ꯫" "ꯑꯩꯁꯦ ꯏꯁꯥ ꯈꯔ ꯅꯨꯡꯉꯥꯏꯇꯦꯅ ꯇꯧꯕꯅꯤ ꯇꯥꯃꯣ꯫ ꯅꯥꯕꯁꯦ ꯌꯥꯝꯅ ꯅꯨꯡꯉꯥꯏꯕꯣꯏ ꯅꯤꯡꯕ꯭ꯔꯣ?" "ꯑꯗꯨꯒꯤ ꯅꯠꯇꯦꯗ, ꯅꯪ ꯅꯥꯗ꯭ꯔꯁꯨ ꯇꯧꯗꯦꯕ꯫" ꯃꯃꯥ ꯆꯪꯂꯛꯄꯗꯨꯗ ꯇꯨꯃꯤꯟꯅ ꯂꯩꯅꯈ꯭ꯔꯦ꯫ ꯁꯈꯤ ꯆꯥꯗꯣ ꯌꯥꯎꯝ ꯑꯃꯅꯤ ꯊꯛꯂꯗꯨꯅ, "ꯑꯁ, ꯏꯃꯥ, ꯆꯥꯁꯤꯕꯨ ꯀꯃꯥꯏꯅ ꯂꯣꯜꯂꯤꯅꯣ? ꯐꯅ ꯌꯥꯝꯅꯁꯨ ꯇꯛꯏ꯫ ꯏꯃꯥ, ꯅꯪꯁꯦ ꯑꯁꯨꯛ ꯌꯥꯝꯅ ꯍꯥꯎꯇꯕꯁꯤꯕꯣ?" "ꯏꯕꯦꯝꯃ, ꯏꯃꯥꯅꯗꯤ ꯐꯅ ꯐꯖꯅꯗꯤ ꯂꯣꯟꯕꯅꯤꯗ꯫ ꯏꯃꯥꯅꯗꯤꯅꯦ, ꯁꯨꯃꯥꯏꯅ ꯊꯛꯄꯁꯦ ꯍꯩꯅꯔꯛꯑꯝꯒꯅꯤ꯫ ꯅꯣꯏ ꯈꯨꯡꯒꯪꯗꯨꯗꯗꯤ ꯁꯨꯃꯥꯏꯅ ꯂꯣꯟꯅꯔꯝꯒꯅꯤꯌꯦ꯫ ꯁꯤꯕꯨ ꯆꯥꯅꯦꯌꯦ꯫ ꯁꯈꯤ, ꯏꯃꯥꯅ ꯂꯣꯟꯕꯤꯔꯛꯏꯁꯦ ꯐꯠꯇ꯭ꯔꯣ? ꯅꯪꯅ ꯍꯥꯎꯅ ꯊꯛꯅꯤꯡꯉꯒꯅ ꯂꯣꯟꯕ ꯀꯩꯗꯧꯒꯦ ꯅꯪ, ꯍꯥ? ꯇꯥꯃꯣ, ꯍꯥꯎꯇꯦꯕꯨ ꯍꯥꯎꯇꯦ ꯍꯥꯏꯕ꯫ ꯀꯌꯥꯝ ꯀꯥꯏꯔꯒꯦ ꯇꯥꯃꯣ? ꯃꯆꯥ ꯃꯃꯧ ꯈꯟꯅꯔꯛꯄꯗꯨꯗ ꯃꯦꯝꯇꯣꯟꯅ ꯈꯥꯝꯖꯤꯜꯂꯛꯏ꯫ ꯏꯕꯨꯡꯉꯣ, ꯏꯕꯦꯝꯃ, ꯇꯣꯛꯑꯣ, ꯇꯣꯛꯑꯣ, ꯌꯥꯔꯦ꯫ ꯏꯃꯥꯅꯦ, ꯃꯊꯪꯗꯒꯤꯗꯤ ꯍꯥꯎꯅ ꯂꯣꯟꯅꯕ ꯍꯣꯠꯅꯔꯒꯦ꯫ ꯇꯥꯃꯣ, ꯑꯩꯈꯣꯏꯒꯤ ꯒ꯭ꯌꯥꯁꯁꯨ ꯂꯣꯏꯔꯕꯅꯤ꯫ ꯑꯗꯣ ꯏꯃꯥꯗ ꯑꯃꯨꯛꯇ ꯂꯧꯕꯤꯌꯨ ꯍꯥꯏꯕꯤꯔꯝꯃꯨ꯫ ꯁꯈꯤ, ꯅꯪ ꯁꯤ ꯐꯥꯎꯗꯤ ꯈꯔ ꯃꯇꯦꯡ ꯄꯥꯡꯕ ꯌꯥꯕꯅꯤ꯫ ꯏꯃꯥꯁꯦ ꯋꯥꯔꯦ꯫ ꯑꯩꯁꯨ ꯄꯥꯡꯉꯤꯁꯤꯗꯤ꯫ ꯇꯥꯃꯣ, ꯇꯥꯃꯣꯒꯤꯁꯦ ꯑꯩꯕꯨ ꯌꯥꯝꯅ ꯅꯨꯡꯉꯥꯏꯇꯕ ꯃꯥꯜꯂꯦ꯫ ꯁꯈꯤ, ꯑꯗꯨꯒꯤ ꯅꯠꯇꯦꯕ꯫ ꯏꯃꯥꯒꯤ ꯃꯇꯦꯡ ꯈꯔ ꯄꯥꯡꯉꯨ ꯈꯛ ꯍꯥꯏꯕꯁꯤꯗ ꯅꯪ ꯑꯁꯨꯛ ꯌꯥꯝ ꯁꯥꯎꯔꯤꯁꯤꯕꯨ ꯀꯩꯒꯤꯅꯣ? ꯇꯥꯃꯣ, ꯇꯥꯃꯣꯅ ꯑꯩꯁꯦ ꯂꯨꯅ ꯇꯧꯕꯤꯅꯤ, ꯈꯨꯠꯇ ꯍꯥꯝꯃ ꯄꯤꯖꯅꯤ ꯍꯥꯏꯈꯤꯗꯥꯏꯅꯦ? ꯑꯗꯨꯒ ꯀꯔꯤꯒꯤ ꯍꯧꯖꯤꯛꯅ ꯑꯩꯕꯨ ꯎꯕ ꯈꯨꯗꯤꯡꯒꯤ ꯏꯁꯧ ꯂꯥꯡꯉꯤꯅꯣ? ꯌꯥꯔꯦꯁꯦ, ꯇꯣꯛꯑꯣ ꯁꯈꯤ꯫ ꯌꯥꯔꯦ, ꯇꯣꯛꯑꯣ, ꯑꯩ ꯀꯩꯝ ꯍꯥꯏꯔꯔꯣꯏ꯫ ꯃꯦꯝꯇꯣꯟ ꯊꯣꯛꯂꯛꯄꯗꯨ ꯎꯕꯗ, ꯏꯃꯥ, ꯅꯃꯧ ꯅꯨꯄꯤꯁꯦ ꯃꯁꯥ ꯉꯝꯗꯕ꯫ ꯏꯃꯥꯅ ꯑꯩꯒꯤ ꯐꯤ ꯑꯃꯣꯠꯄꯁꯤꯡꯗꯣ ꯈꯛꯇ ꯁꯨꯗꯣꯛꯄꯤꯔꯝꯃꯣ꯫ ꯒ꯭ꯌꯥꯁꯇꯨꯅ ꯑꯩ ꯃꯤ ꯑꯃꯗ ꯊꯤꯜꯍꯜꯂꯛꯑꯒꯦ꯫ ꯑꯍꯥ, ꯍꯣꯏ, ꯍꯣꯏ, ꯏꯕꯨꯡꯉꯣ꯫ ꯅꯪꯇ ꯐꯖꯅ ꯆꯠꯂꯨꯔꯣ꯫ ꯑꯩ ꯂꯩꯔꯤꯕꯁꯤꯗꯤ ꯑꯩ ꯂꯣꯏꯅ ꯇꯧꯒꯦ꯫ ꯏꯃꯧꯁꯦ ꯄꯣꯊꯥꯖꯔꯁꯅꯨ꯫ ꯃꯦꯝꯇꯣꯟ ꯑꯁꯨꯝꯅ ꯃꯈꯣꯏꯒꯤ ꯐꯤꯔꯣꯜ ꯑꯃꯣꯠꯄꯁꯤꯡ ꯑꯗꯨ ꯁꯨꯗꯣꯛꯂꯦ꯫ ꯑꯗꯨꯒ ꯌꯨꯝ ꯑꯗꯨꯕꯨ ꯁꯤꯠꯄ ꯁꯦꯡꯕ ꯂꯣꯏꯔꯗꯨꯅ, ꯆꯥꯛ ꯏꯁꯤꯡ ꯊꯣꯡꯕ ꯂꯣꯏꯔꯗꯨꯅ ꯃꯃꯧꯕꯨ ꯀꯧꯔꯛꯏ꯫ ꯕꯦꯝꯃ, ꯕꯦꯝꯃ, ꯂꯥꯛꯑꯣ, ꯂꯥꯛꯑꯣ꯫ ꯆꯥꯛꯀꯁꯦ ꯆꯥꯊꯣꯛꯂꯁꯤ ꯂꯥꯛꯑꯣ꯫ ꯊꯦꯡꯉꯦꯅꯦ ꯅꯪꯕꯣ꯫ ꯍꯣꯏ ꯏꯃꯥ꯫ ꯃꯈꯣꯏ ꯑꯅꯤ ꯆꯥꯛ ꯑꯗꯨꯕꯨ ꯆꯥꯃꯤꯟꯅꯔꯦ꯫ ꯁꯈꯤꯗꯤ ꯃꯈꯨꯠ ꯍꯥꯝꯗꯨꯅ ꯊꯣꯛꯈ꯭ꯔꯦ꯫ ꯃꯦꯝꯇꯣꯟꯅ ꯂꯣꯏꯅ ꯂꯣꯏꯁꯤꯟꯗꯨꯅ ꯃꯍꯥꯛꯁꯨ ꯄꯣꯊꯥꯔꯝꯃꯤ꯫ ꯅꯣꯡꯃꯒꯤ ꯅꯨꯃꯤꯠ ꯑꯃꯗꯤ ꯃꯦꯝꯇꯣꯟ ꯃꯁꯥ ꯌꯥꯝꯅ ꯉꯝꯂꯝꯗꯦ꯫ ꯃꯥꯅ ꯍꯤꯞꯇꯨꯅ ꯂꯩꯔꯤꯉꯩ ꯃꯃꯧ ꯆꯪꯁꯤꯜꯂꯛꯇꯨꯅ, "ꯏꯃꯥ, ꯀꯩꯗꯧꯔꯦ? ꯌꯨꯝꯒꯤ ꯑꯆꯥꯏꯕꯁꯦ ꯂꯣꯏꯁꯟꯗꯕꯤ ꯇꯨꯝꯃꯒ ꯂꯩꯔꯤꯗꯨꯕꯣ?" "ꯏꯕꯦꯝꯃ, ꯏꯃꯥꯁꯦ ꯏꯁꯥ ꯀꯌꯥ ꯅꯨꯡꯉꯥꯏꯇꯦ, ꯑꯗꯨꯅꯅꯤ꯫" "ꯏꯃꯥ, ꯅꯁꯥꯗꯣ ꯁꯤꯗ ꯂꯩꯕ ꯅꯨꯡꯉꯥꯏꯇ꯭ꯔꯗꯤ ꯈꯨꯡꯒꯪꯗ ꯁꯨꯝ ꯂꯩꯕ ꯀꯩꯗꯧꯒꯦ? ꯁ꯭ꯋꯥꯏꯗ ꯂꯩꯔꯒ ꯅꯥꯗꯧ ꯁꯔꯨꯛ꯫" ꯋꯥꯍꯩꯁꯤꯡ ꯑꯗꯨ ꯇꯥꯕꯗ ꯃꯦꯝꯇꯣꯟ ꯊꯋꯥꯏ ꯌꯥꯝꯅ ꯅꯨꯡꯉꯥꯏꯖꯔꯝꯗꯦ꯫ ꯃꯃꯧ ꯊꯣꯛꯈ꯭ꯔꯕ ꯃꯇꯨꯡ ꯃꯍꯥꯛ ꯌꯥꯝꯅ ꯀꯞꯂꯝꯃꯤ꯫ ꯃꯆꯥꯅꯨꯄꯥ ꯃꯅꯤ ꯍꯜꯂꯛꯇꯨꯅ ꯃꯃꯥꯒꯤ ꯃꯅꯥꯛꯇ ꯆꯪꯂꯛꯏ꯫ ꯏꯃꯥ, ꯀꯩꯗꯧꯔꯒꯦ? ꯅꯁꯥꯗꯣ ꯉꯝꯗꯕ꯭ꯔꯣ? ꯏꯕꯨꯡꯉꯣ, ꯏꯃꯥ ꯀꯩꯝ ꯇꯧꯗꯦꯗ꯫ ꯀꯩꯅꯣ ꯏꯃꯥ? ꯅꯁꯥꯁꯤꯗꯤ ꯌꯥꯝ ꯁꯥꯔꯦ꯫ ꯁꯦ, ꯌꯥꯝ ꯉꯝꯗ꯭ꯔꯒ ꯀꯔꯤꯒꯤ ꯍꯥꯏꯗ꯭ꯔꯤꯅꯣ ꯏꯃꯥ? ꯂꯥꯎ, ꯍꯣꯁꯄꯤꯇꯥꯜꯗ ꯑꯝꯇ ꯆꯠꯁꯤ꯫ ꯇꯥꯃꯣ, ꯍꯣꯁꯄꯤꯇꯥꯜꯗ ꯆꯠꯀꯦꯔꯥ? ꯗꯣꯛꯇꯔ ꯀꯧꯒꯦꯔꯥ? ꯑꯩꯗꯤ ꯀꯧꯔꯛꯀꯅꯨꯀꯣ, ꯑꯩꯗꯤ ꯌꯥꯎꯕ ꯉꯝꯃꯣꯏ ꯍꯥꯏꯁꯤꯅꯤ꯫ ꯑꯁꯨꯝꯅ ꯃꯅꯤꯅ ꯃꯃꯥꯕꯨ ꯂꯥꯌꯦꯡꯕꯤꯗꯨꯅ ꯈꯔ ꯐꯔꯝꯃꯤ꯫ ꯑꯗꯨꯅ ꯃꯥ ꯌꯨꯝꯒꯤ ꯊꯕꯛ ꯏꯟꯈꯥꯡ ꯄꯨꯝꯕ ꯃꯥꯅ ꯇꯧꯔꯝꯃꯤ꯫ ꯍꯥꯟꯅꯒꯤ ꯃꯇꯧꯒꯨꯝ ꯃꯅꯤ ꯑꯣꯐꯤꯁ ꯆꯠꯈꯤꯕꯗꯒꯤ ꯁꯈꯤꯗꯤ ꯃꯃꯥꯟꯅꯕꯤ ꯀꯧꯗꯨꯅ ꯂꯩꯀꯥꯏ ꯀꯣꯏꯗꯨꯅ ꯂꯩꯊꯣꯛꯏ꯫ ꯌꯨꯝꯒꯤ ꯊꯕꯛ ꯏꯟꯈꯥꯡ ꯑꯃꯠꯇ ꯃꯍꯥꯛ ꯌꯥꯎꯔꯝꯗꯦ꯫ ꯏꯁꯣꯔ ꯏꯕꯨꯡꯉꯣ, ꯅꯅꯥꯏꯒꯤ ꯏꯇꯧꯁꯤꯕꯨ ꯌꯦꯡꯕ ꯉꯝꯂꯤꯕꯔꯣ? ꯅꯅꯥꯏ ꯑꯍꯜ ꯑꯣꯏꯔꯕ ꯑꯩꯕꯨ ꯏꯆꯥ ꯏꯃꯧꯅ ꯀꯔꯤꯁꯨ ꯈꯟꯕꯤꯗ꯭ꯔꯦ꯫ ꯑꯩꯕꯨ ꯀꯌꯥꯝ ꯀꯨꯏꯅ ꯍꯤꯡꯍꯟꯕꯤꯈꯤꯅꯤ? ꯏꯃꯥ! ꯏꯃꯥ! ꯁꯈꯤ! ꯅꯣꯏꯕꯨ ꯇꯥꯕ꯭ꯔꯣꯅꯦꯍꯦ? ꯑꯦ, ꯇꯥꯃꯣ, ꯀꯩꯅꯣ ꯉꯁꯤꯗꯤ ꯈꯔ ꯉꯟꯅ ꯍꯜꯂꯛꯏꯅ? ꯀꯩꯗꯧꯕ ꯌꯥꯎꯒꯦ? ꯉꯁꯤꯗꯤ ꯑꯣꯐꯤꯁꯁꯨ ꯈꯔ ꯉꯟꯅ ꯁꯨꯇꯤ ꯄꯤꯔꯦ, ꯂꯥꯏꯒꯤ ꯅꯨꯃꯤꯠꯅꯦꯅ꯫ ꯑꯗꯨꯅ ꯑꯩꯈꯣꯏꯁꯨ ꯂꯥꯏꯗ ꯀꯠꯅꯕ ꯀꯔꯤ ꯀꯔꯤꯅꯣ ꯄꯣꯠꯆꯩ ꯈꯔ ꯂꯩꯔꯨꯁꯤ꯫ ꯏꯃꯥꯁꯨ ꯂꯣꯏꯁꯤꯟꯕꯤꯔꯣ, ꯏꯃꯥꯁꯨ ꯄꯨꯟꯅ ꯆꯠꯂꯨꯁꯦ ꯕꯖꯥꯔꯗ꯫ ꯍꯣꯏ, ꯍꯣꯏ꯫ ꯑꯁꯨꯝꯅ ꯂꯣꯏꯁꯤꯟꯕ ꯂꯣꯏꯅꯔꯗꯨꯅ ꯊꯣꯛꯂꯛꯄ ꯃꯇꯝꯗꯗꯤ ꯃꯦꯝꯇꯣꯟꯅ ꯁꯦꯠꯂꯤꯕ ꯏꯜꯂꯤꯕꯗꯨ ꯎꯕꯗ, "ꯀꯩꯅꯣ ꯏꯃꯥ, ꯐꯤꯔꯣꯟꯒꯗꯨꯕꯣ ꯈꯔ ꯑꯐꯕꯒ ꯑꯃꯠꯇ ꯂꯩꯇ꯭ꯔꯕꯣ? ꯈꯔ ꯐꯖꯕ ꯑꯃꯠꯇ ꯁꯦꯠꯂꯛꯎ ꯌꯥꯗ꯭ꯔꯣ?" "ꯏꯕꯦꯝꯃ, ꯏꯃꯥꯒꯤꯗꯤ ꯁꯤ ꯅꯠꯇꯕ ꯑꯇꯣꯞꯄ ꯑꯍꯟꯕꯗꯤ ꯂꯩꯇꯦ꯫ ꯁꯤꯁꯨ ꯌꯥꯝꯅ ꯃꯟꯕꯁꯨ ꯅꯠꯇꯦ꯫ ꯀꯌꯥꯝ ꯀꯥꯏꯔꯒꯦꯅꯦ ꯏꯕꯦꯝꯃ?" "ꯏꯃꯥ, ꯃꯤꯔꯛꯇ ꯊꯣꯛꯑꯗꯤꯅꯦ, ꯑꯩꯈꯣꯏꯕꯨ, ꯏꯃꯥꯕꯨ ꯀꯔꯤꯁꯨ ꯌꯦꯡꯁꯤꯟꯅꯕ ꯃꯥꯜꯂꯣꯏꯗ꯭ꯔꯣ? ꯏꯃꯥꯅ ꯑꯩꯈꯣꯏꯁꯤꯕꯨ ꯃꯤꯔꯛꯇ ꯌꯣꯟꯒꯦ ꯍꯥꯏꯔꯤꯕ꯭ꯔꯣ?" "ꯏꯕꯦꯝꯃ, ꯏꯕꯨꯡꯉꯣ, ꯆꯣ, ꯅꯈꯣꯏ ꯆꯠꯂꯨꯔꯣ꯫ ꯏꯃꯥ ꯁꯨꯝ ꯌꯨꯝꯁꯦ ꯁꯪꯍꯧꯔꯒꯦ꯫ ꯏꯃꯥ, ꯂꯥꯛꯑꯣ, ꯆꯠꯂꯨꯔꯁꯤ꯫" "ꯅꯈꯣꯏ ꯑꯅꯤ ꯆꯠꯂꯨꯔꯣ꯫ ꯆꯣ, ꯆꯣ, ꯏꯃꯥ ꯂꯩꯍꯧꯔꯒꯦ꯫" ꯃꯅꯤ ꯁꯈꯤꯗ ꯂꯣꯟꯅ, "ꯁꯈꯤ, ꯅꯪꯁꯤꯗꯤ ꯏꯃꯥꯗꯣ ꯃꯕꯨꯛꯅꯤꯡ ꯅꯨꯡꯁꯤꯔꯝꯒꯅꯤ꯫ ꯅꯪ ꯌꯥꯝ ꯍꯦꯟꯃꯜꯂꯤꯀꯣ꯫" "ꯀꯔꯤꯒꯤ ꯍꯦꯟꯃꯟꯕꯅꯣ? ꯍꯌꯦꯡ ꯆꯣꯞꯇꯣꯏꯁꯦ ꯇꯥꯃꯣꯒ ꯑꯩꯒ ꯅꯠꯇ꯭ꯔꯣ? ꯅꯃꯥꯁꯤꯐꯥꯎ ꯌꯦꯡꯁꯤꯟꯗꯦ, ꯌꯦꯡꯁꯤꯟꯕ ꯉꯝꯗꯦ, ꯇꯣꯂꯣꯞ ꯆꯥꯔꯒꯅ ꯍꯥꯏꯅꯈꯤꯔꯣꯏꯗ꯭ꯔꯣ? ꯑꯗꯨꯏꯅꯦ꯫" ꯃꯈꯣꯏ ꯑꯅꯤ ꯆꯠꯈ꯭ꯔꯦ꯫ ꯃꯦꯝꯇꯣꯟ ꯃꯊ꯭ꯋꯥꯏ ꯌꯥꯝꯅ ꯅꯨꯡꯉꯥꯏꯇꯅ ꯀꯞꯇꯨꯅ ꯂꯩꯍꯧꯋꯤ꯫ ꯃꯊꯪꯒꯤ ꯅꯨꯃꯤꯠꯅꯤ꯫ ꯃꯅꯤ ꯊꯕꯛ ꯆꯠꯈ꯭ꯔꯕ ꯃꯇꯨꯡ, "ꯏꯃꯥ, ꯆꯥꯛ ꯏꯁꯤꯡꯒꯗꯣ ꯈꯔ ꯉꯟꯅ ꯂꯣꯏꯁꯤꯜꯂꯨ꯫ ꯏꯃꯥꯟꯅꯕꯤ ꯑꯃ ꯂꯥꯛꯀꯅꯤ꯫ ꯑꯗꯨꯒ ꯍꯣꯔꯦꯟ ꯏꯃꯥꯅ ꯊꯕꯛꯁꯤꯡꯗꯣ ꯂꯣꯏꯔꯝꯃꯒ ꯏꯃꯥꯗꯤ ꯀꯥꯗꯩ ꯊꯣꯛꯂꯛꯀꯅꯨꯀꯣ꯫" ꯃꯦꯝꯇꯣꯟꯁꯨ ꯍꯣꯏ ꯍꯥꯏꯔꯝꯃꯤ꯫ ꯃꯕꯨꯛꯅꯤꯡꯗꯗꯤ ꯌꯥꯝꯅ ꯅꯨꯡꯉꯥꯏꯖꯔꯝꯗꯦ꯫ ꯊꯕꯛ ꯂꯣꯏꯔꯕ ꯃꯇꯨꯡ ꯃꯦꯝꯇꯣꯟ ꯃꯥꯒꯤ ꯀꯥꯗ ꯂꯩꯈꯤꯔꯝꯃꯤ꯫ ꯁꯈꯤ ꯃꯥꯒꯤ ꯃꯔꯨꯞꯇꯨꯁꯨ ꯂꯥꯛꯇꯨꯅ ꯐꯝꯃꯤꯟꯅꯔꯤ꯫ ꯑꯗꯨꯕꯨ ꯃꯦꯝꯇꯣꯟ ꯏꯁꯤꯡ ꯈꯧꯔꯥꯡꯕꯗꯒꯤ ꯏꯁꯤꯡ ꯊꯛꯀꯦ ꯍꯥꯏꯗꯨꯅ ꯊꯣꯛꯂꯛꯏ꯫ "ꯍꯩꯃꯥ, ꯁꯈꯤ, ꯑꯍꯜꯁꯤꯗꯤ ꯀꯅꯥꯅꯣ?" "ꯀꯅꯥꯁꯨ ꯅꯠꯇꯦꯗ꯫ ꯑꯩꯈꯣꯏꯗ ꯁꯨꯝ ꯊꯕꯛ ꯀꯩꯀꯩ ꯁꯨꯝ ꯁꯨꯕ ꯃꯤꯅꯦ꯫" ꯄꯥꯎꯈꯨꯝ ꯑꯗꯨ ꯇꯥꯕꯗ ꯃꯦꯝꯇꯣꯟ ꯌꯥꯝꯅ ꯅꯨꯡꯉꯥꯏꯖꯔꯝꯗꯦ꯫ ꯁꯈꯤ ꯃꯥꯒꯤ ꯃꯔꯨꯞ ꯆꯠꯈ꯭ꯔꯕ ꯃꯇꯨꯡ ꯃꯃꯥꯕꯨ ꯌꯥꯝꯅ ꯆꯩꯔꯝꯃꯤ꯫ "ꯏꯃꯥ, ꯑꯩꯅ ꯏꯃꯥꯕꯨ ꯃꯄꯥꯟꯗ ꯊꯣꯛꯂꯛꯀꯅꯨ ꯍꯥꯏꯗ꯭ꯔꯣ? ꯑꯩ ꯏꯀꯥꯏꯖꯕꯅ ꯂꯣꯏꯔꯦ ꯏꯃꯥꯟꯅꯕꯤ ꯃꯃꯥꯡꯗ꯫ ꯈꯪꯅꯤ, ꯇꯝꯃꯣ ꯂꯥꯛꯈꯤꯁꯅꯨ꯫ ꯑꯩꯕꯨ ꯏꯀꯥꯏꯕ ꯄꯤꯕꯒꯤ ꯀꯩꯗꯧꯒꯦ ꯌꯦꯡꯉꯨ꯫" ꯃꯆꯥꯁꯨ ꯊꯕꯛꯇꯒꯤ ꯍꯜꯂꯛꯂꯝꯃꯤ꯫ "ꯇꯥꯃꯣ, ꯏꯃꯥꯅ ꯉꯁꯤ ꯑꯩꯒꯤ ꯃꯔꯨꯞ ꯂꯥꯛꯄꯗ ꯑꯩꯕꯨ ꯏꯀꯥꯏꯕ ꯄꯤꯌꯦ ꯇꯥꯃꯣ꯫ ꯑꯩ ꯌꯨꯝꯁꯤꯗ ꯏꯃꯥꯒ ꯂꯩꯃꯤꯟꯅꯕ ꯉꯝꯃꯔꯣꯏ꯫ ꯑꯩ ꯆꯠꯈ꯭ꯔꯅꯤ ꯇꯥꯃꯣ꯫" ꯃꯅꯤ ꯊꯕꯛ ꯍꯜꯂꯛꯄꯩ ꯋꯥꯕꯒ ꯃꯃꯥꯒꯤ ꯃꯅꯥꯛꯇ ꯂꯥꯛꯂꯒ ꯁꯥꯎꯅ ꯍꯥꯏꯔꯝꯃꯤ꯫ "ꯏꯃꯥ, ꯑꯩꯕꯨ ꯅꯣꯏ ꯑꯅꯤꯒꯤ ꯃꯔꯛꯇ ꯀꯃꯥꯏꯅ ꯂꯩꯗꯣꯏꯅꯣ? ꯏꯃꯥꯁꯨ ꯑꯍꯜ ꯑꯣꯏꯔꯕꯅꯤ꯫ ꯑꯃꯨꯛ ꯉꯥꯡꯕꯗ ꯒ꯭ꯌꯥꯟꯁꯦ ꯇꯥꯕ ꯌꯥꯏ꯫ ꯏꯃꯥꯅ ꯌꯨꯝꯁꯤꯗ ꯂꯩꯅꯤꯡꯗ꯭ꯔꯁꯨ ꯏꯃꯥ ꯅꯪ ꯈꯨꯡꯒꯪꯗ ꯍꯟꯈ꯭ꯔꯣ꯫ ꯑꯩ ꯌꯥꯝ ꯋꯥꯔꯦ ꯏꯃꯥꯒ ꯂꯩꯕꯗ꯫ ꯆꯠꯈ꯭ꯔꯣ ꯆꯠꯂꯣ꯫" ꯑꯁꯨꯝꯅ ꯃꯃꯥꯕꯨ ꯏꯟꯕꯗ ꯃꯃꯥ ꯑꯗꯨꯁꯨ ꯇꯨꯁꯤꯜꯂꯝꯃꯤ꯫ "ꯑꯁ, ꯌꯥꯔꯦꯁꯦ ꯇꯥꯃꯣ, ꯂꯥꯛꯑꯣꯁꯦ, ꯇꯣꯛꯑꯣ ꯌꯥꯔꯦ, ꯀꯩꯗꯧꯔꯒꯦ?" ꯃꯃꯥꯕꯨ ꯍꯟꯅ ꯌꯦꯡꯉꯝꯗ ꯆꯪꯈꯤꯔꯝꯃꯤ꯫ "ꯑꯩꯕꯨ ꯀꯌꯥꯝ ꯀꯨꯏꯅ ꯑꯁꯨꯝꯅ ꯂꯩꯈꯤꯅꯤ? ꯑꯩ ꯃꯈꯣꯏꯒꯤ ꯌꯥꯏꯐꯅꯕ ꯆꯠꯈ꯭ꯔꯒꯦꯗ꯫ ꯏꯃꯥꯒꯤ ꯏꯕꯨꯡꯉꯣ, ꯏꯃꯥ ꯍꯌꯦꯡꯗꯤ ꯌꯨꯝꯁꯦ ꯊꯥꯗꯣꯛꯇꯨꯅ ꯑꯩ ꯅꯄꯥꯅ ꯊꯝꯕꯤꯔꯝꯕ ꯌꯨꯝꯗꯨꯗ ꯏꯃꯥ ꯍꯜꯂꯒꯦꯀꯣ꯫ ꯏꯆꯥꯒ ꯏꯃꯧꯒꯗꯤ ꯅꯨꯡꯉꯥꯏꯅ ꯄꯥꯟꯕ ꯑꯣꯏꯌꯨꯀꯣ꯫" ꯑꯁꯨꯝꯅ ꯅꯣꯡ ꯈꯔ ꯈꯔ ꯉꯥꯜꯂꯛꯄ ꯑꯗꯨꯋꯥꯏꯗ ꯃꯦꯝꯇꯣꯟ ꯀꯅꯥꯗꯁꯨ ꯇꯥꯛꯂꯝꯗ ꯌꯨꯝ ꯑꯗꯨꯕꯨ ꯊꯥꯗꯣꯛꯇꯨꯅ ꯆꯠꯈ꯭ꯔꯦ꯫ ꯃꯍꯥꯛ ꯈꯨꯡꯒꯪꯗ ꯑꯃꯨꯛ ꯍꯜꯂꯛꯂꯦ꯫ ꯌꯨꯝ ꯑꯗꯨ ꯀꯨꯏꯅ ꯃꯤ ꯂꯩꯅꯗꯕꯗꯒꯤ ꯌꯥꯝꯅ ꯃꯣꯠꯂꯝꯃꯤ꯫ ꯃꯍꯥꯛ ꯋꯥꯔꯁꯨ ꯋꯥꯅ ꯁꯦꯡꯗꯣꯛꯂꯦ꯫ ꯃꯆꯥꯒ ꯃꯥꯒ ꯈꯛ ꯂꯩꯖꯔꯝꯕ ꯑꯗꯨ ꯌꯨꯝ ꯑꯗꯨ ꯍꯧꯖꯤꯛꯇꯤ ꯃꯍꯥꯛ ꯃꯊꯟꯇ ꯉꯥꯏꯔꯦ꯫ ꯃꯦꯝꯇꯣꯟ ꯅꯤꯡꯍꯟꯅꯗꯅ ꯃꯍꯥꯛ ꯁꯤꯡꯖꯨ ꯕꯣꯔꯥ ꯆꯅꯥ ꯀꯥꯡꯍꯧꯒꯤ ꯍꯣꯇꯦꯜ ꯃꯆꯥ ꯑꯃ ꯐꯝꯂꯝꯃꯤ꯫ ꯍꯣꯇꯦꯜ ꯑꯗꯨ ꯄꯣꯠꯁꯨ ꯌꯥꯝꯅ ꯁꯤꯠꯂꯝꯃꯤ, ꯌꯥꯝꯅꯁꯨ ꯍꯥꯎꯔꯝꯃꯤ꯫ ꯃꯤꯌꯥꯝꯅꯁꯨ ꯃꯥꯕꯨ ꯅꯨꯡꯁꯤꯕꯤꯕ ꯑꯣꯏꯕꯅ ꯃꯉꯣꯟꯗꯒꯤꯁꯨ ꯑꯌꯥꯝꯕ ꯂꯩꯅꯔꯝꯃꯤ, ꯆꯥꯅꯔꯝꯃꯤ꯫ ꯑꯁꯨꯝꯅ ꯃꯦꯝꯇꯣꯟ ꯌꯨꯝ ꯑꯗꯨꯕꯨ ꯀꯣꯝꯅ ꯄꯥꯜꯂꯝꯃꯤ꯫ ꯃꯈꯨꯠꯇ ꯄꯩꯁꯥꯁꯨ ꯍꯧꯖꯤꯛꯇꯤ ꯃꯔꯥꯡ ꯀꯥꯏꯖꯔꯝꯃꯤ꯫ ꯁꯣꯝꯗꯅ ꯃꯆꯥꯅꯨꯄꯥ ꯃꯅꯤ ꯊꯕꯛ ꯋꯥꯅ ꯋꯥꯅ ꯆꯠꯂꯨꯔꯒ ꯃꯥꯒꯤ ꯅꯨꯄꯤꯒꯤ ꯁꯨꯅꯤꯡꯗꯕ, ꯄꯩꯁꯥ ꯌꯥꯝꯅ ꯂꯣꯏꯁꯤꯟꯕꯗꯨꯗ ꯌꯨꯝ ꯄꯨꯕ ꯀꯣꯟꯅꯔꯛꯑꯝꯗꯦ꯫ ꯑꯗꯨꯅ ꯃꯅꯤꯁꯨ ꯌꯥꯝꯅ ꯁꯥꯎꯔꯝꯃꯤ꯫ "ꯁꯈꯤ, ꯑꯩꯁꯨ ꯇꯣꯂꯣꯞꯁꯦ ꯌꯥꯝꯅ ꯌꯥꯝꯕ꯭ꯔꯥꯗꯤ ꯈꯜꯂꯤ, ꯏꯃꯨꯡꯁꯤꯗ ꯄꯨꯁꯤꯜꯂꯛꯏꯁꯦ ꯀꯃꯥꯏꯅ ꯀꯣꯟꯅꯗ꯭ꯔꯤꯅꯣ ꯑꯩ ꯈꯪꯗ꯭ꯔꯦ꯫" "ꯇꯥꯃꯣ, ꯏꯃꯨꯡꯒꯤ ꯑꯀꯨꯞ ꯑꯇꯥ ꯂꯩꯔꯤꯕ, ꯏꯟꯁꯥꯡ ꯅꯥꯄꯤ ꯂꯩꯔꯤꯕ ꯃꯌꯥꯝꯁꯤꯕꯨ ꯇꯥꯃꯣꯅ ꯀꯔꯤꯝꯇ ꯎꯕꯤꯗ꯭ꯔꯕꯣ?" "ꯎꯗꯦ ꯍꯥꯏꯕꯗꯤ ꯅꯠꯇꯦꯅꯦ ꯁꯈꯤ, ꯍꯟꯗꯛ ꯊꯥꯒꯤ ꯇꯣꯂꯣꯞꯁꯨ ꯑꯩꯕꯨ ꯅꯉꯣꯟꯗ ꯁꯤꯟꯅꯈꯤꯕ ꯀꯨꯏꯗ꯭ꯔꯤ꯫ ꯄꯩꯁꯥ ꯂꯩꯇ꯭ꯔꯦ ꯍꯥꯏꯔꯛꯄꯗꯨꯗꯗꯤ ꯑꯩꯁꯦ ꯉꯥꯎꯔꯦꯅꯦꯍꯦ꯫" "ꯍꯣ, ꯑꯩꯅ ꯕꯖꯥꯔꯗꯒꯤꯅꯦ ꯐꯤꯔꯣꯜ ꯈꯔꯁꯨ ꯂꯩꯊꯣꯛꯎꯔꯦ꯫ ꯑꯗꯨꯒꯅꯦ, ꯏꯃꯥꯟꯅꯕꯤꯒꯁꯨ ꯈꯔ ꯀꯣꯏꯕ ꯆꯠꯄꯗꯨꯗ ꯈꯔꯁꯨ ꯂꯣꯏꯁꯤꯟꯊꯣꯛꯈ꯭ꯔꯦ꯫" "ꯍꯥ, ꯑꯩꯈꯣꯏꯅꯤꯁꯨ ꯈꯔꯗꯤ ꯇꯨꯡꯁꯤꯟꯅꯕ ꯍꯣꯠꯅꯁꯤꯅꯦ ꯅꯪꯕꯣ꯫" "ꯑꯁ, ꯇꯥꯃꯣꯒꯤ ꯇꯣꯂꯣꯞꯇꯨꯅ ꯁꯤꯟꯕ ꯐꯥꯎ ꯀꯣꯟꯅꯗ꯭ꯔꯀꯥꯟꯁꯤꯗ ꯀꯗꯥꯏꯗꯒꯤ ꯇꯨꯡꯁꯤꯟꯕꯅꯣ?" ꯃꯅꯤ ꯋꯥꯅ ꯋꯥꯕꯒ ꯌꯥꯝꯅ ꯁꯥꯎꯔꯛꯂꯝꯃꯤ꯫ "ꯅꯪꯁꯨ ꯈꯔ ꯂꯩꯕ ꯀꯣꯏꯕꯗꯣ ꯍꯜꯂꯣ꯫ ꯁꯈꯤ, ꯅꯪ ꯑꯃ ꯁꯨꯝ ꯁꯨꯝ ꯍꯦꯟꯖꯜꯂꯦ꯫ ꯅꯪꯒꯤ ꯅꯑꯣꯡꯁꯤꯗꯤ ꯑꯩ ꯁꯨꯝ ꯍꯩꯅꯔꯛꯇ꯭ꯔꯦ꯫" "ꯌꯥꯔꯦ ꯇꯥꯃꯣ, ꯈꯪꯉꯦ꯫ ꯅꯪꯒꯤ ꯇꯣꯂꯣꯞ ꯊꯨꯠ ꯂꯥꯎꯕ ꯃꯆꯥ ꯑꯃ ꯆꯥꯔꯒ ꯁꯤꯖꯤꯟꯅꯕ ꯀꯣꯟꯅꯗ꯭ꯔꯒ ꯑꯩꯉꯣꯟꯗ ꯇꯥꯏꯅꯕꯤꯔꯛꯀꯅꯨ꯫" "ꯍꯥꯏ, ꯅꯪꯉꯣꯟꯗ ꯇꯥꯏꯅꯕ ꯈꯛꯇ ꯅꯠꯇꯦꯅꯦ꯫ ꯅꯪꯅ ꯂꯣꯏꯁꯤꯜꯂꯤꯕ ꯄꯩꯁꯥꯁꯦ ꯍꯦꯟꯃꯟꯈ꯭ꯔꯦꯅꯦ꯫ ꯈꯔꯁꯨ ꯀꯨꯞꯅ ꯁꯤꯖꯤꯟꯅꯁꯤ ꯍꯥꯏꯕꯁꯤꯗ ꯀꯌꯥꯝ ꯀꯥꯏꯔꯒꯦ? ꯑꯩ ꯅꯪꯁꯦ ꯂꯧꯔꯝꯗ꯭ꯔꯕꯗꯤ ꯐꯔꯗꯧꯅꯤ꯫ ꯅꯪꯃꯨꯛ ꯁꯨꯅꯤꯡꯗꯕ, ꯅꯨꯡꯉꯥꯏ ꯄꯥꯝꯕ ꯅꯨꯄꯤꯁꯤꯕꯨ ꯀꯗꯥꯏꯗꯒꯤ ꯍꯦꯛ ꯏꯁꯣꯔꯅ ꯊꯦꯡꯅꯍꯜꯂꯤꯅꯣ? ꯏꯃꯥꯗꯣ, ꯑꯩꯅ ꯑꯁꯣꯏꯕ ꯑꯃ ꯇꯧꯈ꯭ꯔꯦ꯫ ꯏꯃꯥꯅ ꯑꯩꯕꯨ ꯉꯥꯛꯄꯤꯈꯤꯗ꯭ꯔꯥ? ꯃꯆꯥ ꯑꯩꯒꯤꯗꯃꯛꯇꯗꯤ ꯏꯃꯥꯅ ꯌꯥꯝꯅ ꯋꯥꯖꯕꯅꯤ꯫ ꯑꯩ ꯏꯃꯥꯒꯤ ꯃꯅꯥꯛꯇ ꯆꯠꯂꯒꯦ꯫" "ꯇꯥꯃꯣ, ꯀꯔꯤꯅꯣ? ꯆꯠꯄꯤꯈꯤꯅꯨ꯫ ꯑꯩ ꯏꯊꯟꯗ ꯀꯃꯥꯏ ꯂꯩꯍꯧꯗꯣꯏꯅꯣ ꯇꯥꯃꯣ? ꯇꯥꯃꯣ!" ꯃꯅꯤ ꯁꯈꯤꯒꯤ ꯋꯥꯗꯨ ꯇꯥꯗꯅ ꯃꯍꯥꯛ ꯃꯥꯒꯤ ꯈꯨꯜ ꯑꯗꯨꯗ ꯂꯥꯛꯂꯝꯃꯤ꯫ ꯃꯥꯅ ꯂꯥꯛꯄ ꯃꯇꯝꯗꯗꯤ ꯎꯔꯦ, ꯃꯃꯥꯅ ꯍꯣꯇꯦꯜ ꯃꯆꯥ ꯑꯃ ꯐꯝꯗꯨꯅ ꯂꯩꯕꯗꯣ꯫ ꯃꯍꯥꯛ ꯆꯪꯁꯤꯟꯗꯨꯅ, "ꯏꯃꯥ, ꯅꯆꯥ ꯂꯥꯛꯑꯦ ꯏꯃꯥ꯫ ꯑꯩ ꯌꯥꯝ ꯂꯥꯟꯈ꯭ꯔꯦ꯫ ꯑꯩꯕꯨ ꯑꯃꯨꯛꯇ ꯉꯥꯛꯄꯤꯌꯣ ꯏꯃꯥ꯫ ꯅꯆꯥ ꯌꯥꯝꯅ ꯂꯥꯟꯈ꯭ꯔꯦ꯫ ꯑꯩ ꯍꯧꯖꯤꯛꯇꯤ ꯋꯥꯈꯜ ꯇꯥꯔꯦ ꯏꯃꯥ꯫ ꯏꯃꯥꯅ ꯑꯩꯕꯨ ꯅꯨꯡꯁꯤꯕ ꯑꯗꯨꯒꯨꯝꯅ ꯑꯩꯕꯨ ꯅꯨꯡꯁꯤꯕꯤꯕ ꯀꯅꯥꯁꯨ ꯂꯩꯔꯝꯗ꯭ꯔꯦ ꯏꯃꯥ꯫" "ꯏꯕꯨꯡꯉꯣ, ꯉꯥꯛꯄꯤꯕ ꯍꯥꯏꯕꯗꯨꯗꯤ ꯑꯔꯥꯏꯕꯅꯤ꯫ ꯃꯃꯥꯒꯤ ꯊꯧꯗꯥꯡꯁꯦ ꯉꯥꯛꯄꯤꯕ ꯍꯥꯏꯕꯗꯨ ꯈꯛꯇ ꯅꯠꯇꯦ꯫ ꯌꯦꯡꯉꯨ, ꯑꯩꯅ ꯅꯪꯕꯨ ꯄꯤꯛꯂꯤꯉꯩꯗꯒꯤ ꯅꯅꯤꯡ ꯊꯨꯡꯍꯟꯅꯕ, ꯅꯍꯩ ꯅꯁꯤꯡ ꯇꯝꯍꯟꯅꯕ, ꯃꯤꯌꯥꯝ ꯃꯥꯡꯗ ꯏꯖꯠ ꯂꯩꯅ ꯍꯤꯡꯅꯕ ꯑꯍꯤꯡ ꯅꯨꯡꯊꯤꯜ ꯅꯥꯏꯗ ꯑꯩꯅ ꯍꯣꯠꯅꯖꯕꯗꯣ, ꯅꯪꯕꯨꯗꯤ ꯃꯤꯔꯛ ꯇꯤꯜꯍꯟꯕ, ꯏꯖꯠ ꯂꯩꯕ ꯄꯨꯟꯁꯤ ꯃꯍꯤꯡ ꯑꯃ ꯍꯥꯏꯕꯗꯨ ꯑꯣꯏꯔꯦꯗꯅ꯫ ꯑꯗꯨꯒ ꯋꯥꯖꯔꯛꯂꯕ ꯑꯩꯕꯨꯅ ꯅꯪꯅ ꯄꯤꯕꯤꯔꯤꯕ ꯏꯖꯠꯁꯦ ꯃꯁꯤꯔꯅꯦ ꯏꯕꯨꯡꯉꯣ? ꯏꯃꯥ, ꯅꯆꯥꯕꯨ ꯉꯥꯛꯄꯤꯔꯔꯣꯏꯗ꯭ꯔꯣ? ꯏꯃꯥ, ꯅꯆꯥ ꯌꯥꯝꯅ ꯂꯥꯟꯈ꯭ꯔꯦ꯫ ꯑꯩꯒ ꯌꯨꯝꯗ ꯆꯠꯂꯁꯤ ꯂꯥꯛꯑꯣ, ꯏꯃꯥ꯫ ꯏꯕꯨꯡꯉꯣ, ꯑꯩꯒꯤ ꯌꯨꯝꯅꯤꯅꯦ ꯑꯩꯅ ꯂꯩꯔꯤꯕꯁꯦ꯫ ꯃꯐꯝꯁꯤꯗ ꯂꯩꯔꯒ ꯏꯃꯥ ꯁꯥꯟꯇꯤꯁꯨ ꯌꯥꯝꯅ ꯐꯪꯉꯤ, ꯋꯥꯈꯜꯁꯨ ꯅꯨꯡꯉꯥꯏ꯫ ꯑꯗꯣ ꯏꯃꯥ ꯃꯐꯝ ꯑꯁꯤꯗꯒꯤꯗꯤ ꯀꯗꯥꯏꯗꯁꯨ ꯆꯠꯂꯔꯣꯏ ꯏꯕꯨꯡꯉꯣ꯫ ꯏꯃꯥꯅ ꯏꯆꯥꯕꯨꯗꯤ ꯉꯥꯛꯄꯤꯔꯕꯅꯤ꯫ ꯉꯥꯏꯈꯣ, ꯏꯃꯧꯗꯤ? ꯏꯃꯧ ꯎꯗꯦ꯫ ꯏꯃꯧꯗꯤ ꯀꯗꯥꯏ? ꯏꯃꯥ, ꯑꯩꯅ ꯁꯥꯎꯗꯨꯅ ꯃꯍꯥꯛ ꯌꯨꯝ ꯑꯗꯨꯗ ꯃꯊꯟꯇ ꯍꯨꯟꯗꯣꯛꯂꯝꯂꯦ꯫ ꯑꯩꯅ ꯀꯗꯥꯏꯗꯒꯤ ꯃꯥꯕꯨ ꯊꯦꯡꯅꯔꯨꯕꯅꯣ ꯑꯩ ꯈꯪꯗ꯭ꯔꯦ꯫ ꯏꯕꯨꯡꯉꯣ, ꯁꯥꯎꯕ ꯌꯥꯗꯦ꯫ ꯅꯤꯡꯊꯤꯖꯅ ꯇꯥꯛꯄꯤ ꯇꯝꯕꯤꯒꯗꯕꯅꯤꯅꯦ꯫ ꯆꯠꯂꯣ, ꯏꯃꯧꯗꯣ ꯂꯧꯔꯨꯆꯣ꯫ ꯏꯃꯥ ꯉꯥꯏꯔꯝꯒꯦ꯫ ꯍꯣꯏ, ꯏꯃꯥ꯫ ꯅꯨꯃꯤꯠ ꯑꯗꯨꯗꯒꯤ ꯁꯈꯤ ꯋꯥꯈꯜ ꯇꯥꯔꯗꯨꯅ ꯌꯨꯝ ꯀꯣꯏꯕ ꯍꯩꯕ ꯃꯧ ꯑꯃ ꯍꯥꯏꯕꯗꯨ ꯑꯣꯏꯈꯤꯔꯝꯃꯤ꯫ ꯃꯅꯦꯝꯒꯤ ꯃꯇꯦꯡꯁꯨ ꯄꯥꯡꯕꯤꯗꯨꯅ ꯍꯣꯇꯦꯜ ꯃꯆꯥ ꯑꯗꯨꯁꯨ ꯃꯈꯣꯏ ꯑꯅꯤꯅ ꯐꯝꯗꯨꯅ ꯌꯥꯝꯅ ꯅꯨꯡꯉꯥꯏꯅ ꯄꯥꯟꯈꯤꯔꯝꯃꯤ꯫